ꯁꯤ ꯍꯧꯖꯤꯛ ꯃꯥꯒꯤ ꯑꯅꯥꯟꯕꯗꯣ ꯐꯅꯕꯅꯤ ꯁꯤꯠꯂꯤꯁꯤ꯫ ꯅꯥꯟꯕ꯭ꯔꯥ? ꯑꯩꯈꯣꯏꯁꯦ ꯍꯧꯖꯤꯛ ꯀꯩꯗꯧꯗꯣꯏꯅꯣ ꯈꯪꯕ꯭ꯔꯣ? ꯁꯤ ꯃꯨꯛꯊ꯭ꯔꯨꯕꯤ ꯃꯅꯥꯅꯤ꯫ ꯁꯤꯗ ꯍꯥꯏꯐꯦꯠꯇꯪ ꯊꯝꯃꯝꯃꯒꯦ꯫ ꯁꯤꯗ ꯂꯩꯔꯦ꯫ ꯍꯥ? ꯌꯦꯡꯒꯦ꯫ ꯑꯩꯗꯤ ꯄꯥꯏ꯫ ꯅꯥꯜꯂꯦ꯫ ꯑꯩꯗꯤ ꯄꯥꯏꯕ ꯀꯤꯖꯩ꯫ ꯉꯥꯄ꯭ꯔꯨꯝꯅꯤ꯫ ꯅꯥꯜꯂꯦ, ꯁꯤꯗꯤ ꯀꯃꯥꯏꯅ ꯇꯧꯗꯣꯏꯕ? ꯅꯩꯔꯒꯦ ꯍꯧꯖꯤꯛ꯫ ꯍꯥꯠꯇꯣꯛꯑꯣ꯫ ꯆꯤꯛꯇꯧ ꯃꯥꯜꯂꯦ ꯁꯤꯗꯤ꯫ ꯆꯤꯛꯑꯣꯏꯗ꯫ ꯉꯥꯏꯈꯣꯀꯣ꯫ ꯉꯥꯏꯈꯣ, ꯅꯪ ꯂꯪꯈꯠꯂꯛꯀꯅꯤ꯫ ꯃꯀꯣꯛꯁꯤꯅꯦ ꯀꯜꯂꯤ꯫ ꯉꯥꯄ꯭ꯔꯨꯝꯁꯦ ꯁꯨꯃꯥꯏꯅ ꯆꯞꯇꯥꯏꯅꯦ꯫ ꯁꯨꯃꯥꯏꯅ ꯆꯞꯄꯣ ꯑꯝꯇ꯫ ꯌꯥꯝ ꯅꯥꯜꯂꯦ꯫ ꯃꯔꯦꯡ ꯃꯔꯦꯡ ꯆꯠꯂꯦ꯫ ꯁꯤꯗꯤꯅꯦ꯫ ꯍꯧꯗꯣꯛꯑꯒ꯫ ꯉꯥꯏꯈꯣ, ꯑꯥꯗ ꯆꯦꯟꯊꯈꯤꯅꯤ꯫ ꯑꯗꯒꯤ ꯍꯩꯕꯣꯡ ꯃꯅꯥꯁꯦ ꯁꯤꯗ ꯂꯩꯔꯦ, ꯉꯥꯄ꯭ꯔꯨꯝꯒꯤ ꯀꯩꯅꯣ ꯃꯅꯒꯟꯗ ꯅꯪ ꯅꯪ ꯂꯥꯎꯕꯗꯣ ꯈꯦꯠꯅꯕ꯫ ꯑꯗꯩꯁꯨ ꯄꯨꯗꯣꯔꯕꯅꯦꯕ ꯍꯥꯠꯀꯦ ꯍꯥꯏꯔꯗꯤꯀꯣ꯫ ꯑꯗꯨꯗꯤ ꯅꯪ ꯍꯥꯠꯂꯝꯗꯥꯏꯗ ꯅꯪ ꯇꯧꯗꯣꯏꯁꯦ, ꯑꯩꯅ ꯍꯥꯠꯄ ꯅꯠꯇꯦ, ꯅꯪ ꯈ꯭ꯋꯥꯏ ꯅꯨꯡꯁꯤꯗꯕ ꯃꯤꯗꯣ ꯑꯗꯨ ꯄꯜꯂꯣ꯫ ꯑꯩꯅ ꯍꯥꯠꯄ ꯅꯠꯇꯦ, ꯑꯃꯗꯨꯅ ꯑꯩꯅ ꯍꯥꯠꯄ ꯅꯠꯇꯦ꯫ ꯍꯥꯠꯄꯅꯤ꯫ ꯑꯩꯅ ꯈ꯭ꯋꯥꯏ ꯅꯨꯡꯁꯤꯗꯕ ꯃꯤꯅ ꯍꯥꯠꯄ꯫ ꯅꯨꯡꯁꯤꯗꯕ ꯃꯤꯗꯤ ꯂꯩꯇꯦꯗ꯫ ꯋꯥꯔꯤ ꯐꯥꯎꯕ ꯂꯩꯔꯝꯃꯒꯁꯨ ꯑꯩꯁꯨ ꯂꯩꯇꯦꯗ꯫ ꯉꯥꯎꯔꯣ ꯍꯣꯏ꯫ ꯍꯣꯏ꯫ ꯉꯥꯎꯔꯣ ꯍꯣꯏ꯫ ꯂꯧꯔꯦ꯫ ꯅꯪꯅ ꯊꯥꯏꯗꯣ ꯅꯥꯔꯝꯗꯧ ꯃꯥꯟꯗꯦ꯫ ꯀꯥꯂꯨꯕꯤ! ꯀꯥꯂꯨꯕꯤ, ꯁꯦ꯫ ꯁꯨꯝ ꯁꯨꯝ ꯅꯨꯡꯉꯥꯏꯇꯦ, ꯏꯇꯥꯎ꯫ ꯑꯩꯅ ꯍꯥꯠꯄ ꯅꯠꯇꯦꯀꯣ꯫ ꯅꯨꯡꯁꯤꯗꯕ ꯃꯤꯗꯨꯅ ꯍꯥꯠꯄꯅꯤ꯫ ꯀꯤꯖꯩꯍꯦ꯫ ꯑꯩꯉꯣꯟꯗ ꯇꯝꯃ ꯑꯣꯟꯁꯤꯜꯂꯛꯏ ꯌꯦꯡꯉꯨ꯫ ꯑꯆꯧꯕꯁꯤꯅꯦ ꯑꯩꯅ ꯀꯤꯔꯤꯁꯦ꯫ ꯃꯆꯥꯗꯨꯗꯤ ꯑꯃꯨꯛ ꯈꯔ ꯐꯔꯦꯕ꯫ ꯎꯇꯨꯞ ꯄꯨꯔꯛꯎꯔꯥ? ꯎꯇꯨꯞ ꯄꯨꯔꯛꯎꯔꯥ? ꯂꯥꯛꯀꯦ ꯇꯧꯋꯦꯅꯦ, ꯍꯨꯏꯗꯨ꯫ ꯍꯣꯏ꯫ ꯂꯥꯛꯀꯦ ꯇꯧꯋꯦ꯫ ꯏꯕꯥꯅꯤꯁꯦ ꯁꯥꯟꯅ ꯂꯩꯕ ꯌꯥꯝ ꯃꯥꯟꯕ꯫ ꯉꯥꯄ꯭ꯔꯨꯝ ꯃꯥꯜꯂꯤ ꯃꯤꯁꯨ꯫ ꯁꯤꯃ ꯂꯣꯏꯔꯦꯀꯣ꯫ ꯖꯪ, ꯖꯪ, ꯖꯪ꯫ ꯊꯥꯡꯁꯤꯗꯤ꯫ ꯆꯪꯗ꯭ꯔꯕ? ꯆꯪꯗ꯭ꯔꯦ꯫ ꯑꯗꯣ ꯃꯊꯤꯗꯨꯗꯤ ꯄꯨꯂꯞ ꯂꯧꯊꯣꯛꯃꯤꯟꯅꯔꯁꯦꯕ, ꯍꯥꯏꯗꯤ ꯁꯥꯡꯉꯤꯉꯩꯗ ꯄꯥꯏꯕꯗꯣ ꯑꯩ ꯀꯤꯖꯩꯌꯦꯕ꯫ ꯇꯦꯜꯂꯒ ꯑꯣꯏꯗꯤ ꯄꯥꯏ ꯉꯝꯅꯤ꯫ ꯄꯠ ꯄꯠꯇꯪ ꯁꯣꯏꯗꯠꯂꯣ, ꯑꯗꯨꯒ ꯑꯩ ꯃꯈꯥ ꯇꯥꯕꯗꯣ ꯇꯧꯔꯛꯀꯦ꯫ ꯑꯁ, ꯐꯖꯔꯦꯍꯦ, ꯃꯀꯥꯛ ꯃꯀꯥꯛꯅꯦ ꯇꯥꯎꯔꯤꯕꯁꯦ꯫ ꯑꯩ ꯏꯁꯤꯡ ꯀꯜꯂꯛꯀꯦꯀꯣ, ꯏꯇꯥꯎ꯫ ꯁꯦꯝꯗꯠꯂꯨ ꯄꯠ ꯄꯠ꯫ ꯈꯨꯠ ꯇꯅꯧ ꯇꯅꯧꯕ ꯃꯥꯟꯕ ꯈꯨꯠꯇꯥꯁꯤꯅ ꯁꯦꯝꯃꯤꯅꯦ꯫ ꯁꯤꯕꯨ ꯅꯨꯄꯥꯏ ꯈꯨꯠꯅꯦ ꯇꯧꯔꯤꯁꯦ꯫ ꯉꯥꯄ꯭ꯔꯨꯝꯁꯦ ꯅꯅꯥꯎ ꯃꯆꯥꯁꯨ ꯌꯥꯝ ꯌꯥꯎꯋꯦ꯫ ꯑꯩ ꯆꯥꯝꯊꯔꯛꯀꯦ ꯌꯦꯡꯉꯣ꯫ ꯀꯣꯏꯔꯁꯨ ꯐꯥꯟꯗꯣꯛꯈ꯭ꯔꯕꯅꯤꯅ ꯐꯖꯔꯦ꯫ ꯍꯥꯏꯗꯤ ꯑꯐꯕ, ꯁꯤ ꯑꯐꯕꯔꯣ? ꯀꯥꯂꯦꯟ ꯊꯥꯁꯦ ꯑꯩꯗꯤ ꯁꯨꯡꯅꯨꯡ ꯍꯦꯛ ꯅꯨꯡꯉꯥꯏꯇꯦ꯫ ꯁꯨꯡꯅꯨꯡ ꯍꯦꯛ ꯅꯨꯡꯉꯥꯏꯇꯦ꯫ ꯅꯨꯡꯉꯥꯏꯇꯦ, ꯏꯪꯉꯁꯨ ꯑꯗꯨꯝ ꯏꯪꯖꯔꯒꯦ꯫ ꯏꯪꯖꯒꯦ꯫ ꯑꯊꯥ ꯑꯊꯥ ꯂꯤꯠꯁꯜꯂꯒ꯫ ꯌꯥꯏ, ꯃꯥꯏ ꯇꯩꯊꯣꯛꯄ ꯌꯥꯕ꯫ ꯃꯥꯏ ꯇꯩꯊꯣꯛꯄ ꯌꯥꯕ꯫ ꯆꯅꯝꯁꯦ ꯈꯤꯇꯪ ꯋꯥꯠꯇꯧ ꯃꯥꯜꯂꯤ꯫ ꯆꯅꯝ ꯈꯔ ꯌꯥꯝꯃꯒꯅ ꯐꯖꯅꯤ꯫ ꯉꯥꯄ꯭ꯔꯨꯝꯁꯦ ꯑꯩꯗꯤ ꯁꯥꯡꯉꯤꯉꯩꯗꯗꯤ ꯀꯤꯖꯩ꯫ ꯑꯗꯨꯒ ꯇꯦꯜꯂꯀꯥꯟꯗꯗꯤ ꯄꯥꯏꯕ ꯀꯤꯗꯦ꯫ ꯃꯥꯒꯤ ꯑꯣ, ꯇꯦꯜꯂ ꯀꯛꯊꯠꯂꯀꯥꯟꯗꯗꯤ ꯀꯤꯗꯤꯌꯦ꯫ ꯕꯤꯁ꯭ꯋꯖꯤꯠ ꯍꯣꯏꯗ ꯑꯦꯗꯤꯇꯤꯡ ꯂꯥꯛꯄꯁꯦ ꯀꯩꯅꯣꯝꯗꯤ ꯑꯗꯨꯝ ꯆꯥꯏꯅꯦꯀꯣ꯫ ꯉꯔꯥꯡꯅ ꯈꯨꯅꯨ꯫ ꯉꯔꯥꯡ ꯂꯥꯛꯄ ꯕꯤꯁ꯭ꯋꯖꯤꯠ ꯍꯣꯏꯗ, ꯑꯗꯨꯒ ꯈꯨꯅꯨ ꯆꯥꯔꯦ ꯉꯔꯥꯡꯅ꯫ ꯉꯁꯤꯁꯨ ꯉꯥꯄ꯭ꯔꯨꯝ꯫ ꯍꯣꯔꯦꯟ ꯅꯨꯡꯗꯥꯡ ꯐꯥꯎꯗꯪꯒ ꯂꯩꯈ꯭ꯔꯗꯤ ꯀꯩꯅꯣꯝ ꯁꯣꯏ ꯆꯥꯅꯤꯁꯦ꯫ ꯆꯥꯅꯤ꯫ ꯇ꯭ꯔꯦꯂꯔ ꯁꯦꯝꯕ ꯂꯣꯏꯊꯣꯛꯑꯗꯕꯅꯦ ꯈꯥꯕꯩ ꯆꯦꯒꯞꯀꯤ꯫ ꯔꯦꯁꯇꯨꯔꯦꯟꯗꯤ ꯄꯨꯊꯣꯔꯛꯄ ꯃꯥꯜꯂꯤ꯫ 5 ꯁ꯭ꯇꯥꯔ ꯍꯣꯇꯦꯜꯗꯒꯤ꯫ ꯆꯅꯝ ꯈꯣꯛꯊꯔꯦ ꯍꯧꯖꯤꯛ ꯊꯣꯡꯅꯕ ꯍꯥꯏꯗꯅ꯫ ꯀꯩꯅꯣꯗꯨꯗꯤ, ꯀꯥꯛꯁꯨꯕꯤ, ꯀꯥꯛꯁꯨꯕꯤ ꯍꯥꯏꯕ꯫ ꯀꯩꯅꯣ ꯀꯥꯛꯁꯨꯕꯤ? ꯀꯩꯅꯣ ꯍꯧꯖꯤꯛꯇ ꯍꯥꯏꯈꯤꯕꯗꯣ꯫ ꯈꯣꯟ꯫ ꯈꯣꯟ꯫ ꯈꯣꯟꯗꯣ ꯀꯥꯛꯁꯨꯕꯤ ꯍꯥꯏꯕ ꯅꯠꯇꯦ꯫ ꯇꯣꯛꯁꯨ ꯍꯥꯏꯕ꯫ ꯇꯣꯛꯁꯨ, ꯇꯣꯛꯁꯨ꯫ ꯁꯤꯒꯤ ꯆꯅꯝꯁꯦ ꯌꯨꯝꯗ ꯊꯥꯕ ꯑꯣꯏꯕꯅꯤꯅꯅꯦ, ꯃꯥꯅꯦ, ꯃꯥꯅꯦ꯫ ꯍꯥꯎꯕꯅꯦꯕ꯫ ꯄꯤꯛꯇ꯭ꯔꯨ ꯄꯤꯛꯑꯒ ꯈꯣꯛꯐꯝꯒ ꯈꯪꯗꯕ ꯆꯅꯝꯁꯦ꯫ ꯁꯤꯗꯤ ꯄꯨꯂꯞ ꯄꯨꯂꯞ ꯂꯣꯏ ꯁꯨꯖꯜꯂꯦ꯫ ꯄꯨꯂꯞ ꯄꯨꯂꯞ ꯈꯨꯠꯅ ꯗꯨꯔ ꯇꯧꯔꯒ꯫ ꯉꯁꯤꯗꯤ ꯑꯩꯈꯣꯏ ꯏꯇꯥꯎ ꯑꯃꯤꯠꯀꯤ ꯈꯨꯠ ꯌꯦꯡꯕ ꯇꯥꯕꯅꯤ꯫ ꯀꯨꯏꯔꯦ ꯅꯪ ꯌꯦꯡꯈꯠꯂꯛꯏꯁꯦ꯫ ꯑꯣꯛ ꯊꯣꯡꯕꯁꯨ ꯌꯦꯡꯉꯤ, ꯌꯦꯟ ꯊꯣꯡꯕꯁꯨ ꯌꯦꯡꯉꯤ꯫ ꯁꯨꯡꯌꯦꯡ ꯌꯦꯡꯗ꯭ꯔꯤꯕꯗꯧꯅ꯫ ꯁꯤ, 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 ꯁꯤ꯫ ꯉꯥꯄ꯭ꯔꯨꯝꯗ ꯌꯦꯡꯗ꯭ꯔꯤ ꯍꯥꯏꯕ꯫ ꯉꯥꯄ꯭ꯔꯨꯝꯗ ꯌꯦꯡꯗ꯭ꯔꯤ꯫ ꯃꯇꯝ ꯈꯔꯅꯤ ꯉꯥꯏꯈꯤꯒꯦ, ꯑꯗꯨꯒ ꯁꯟꯗꯦ ꯈꯨꯗꯤꯡꯒꯤ ꯅꯝꯕ ꯍꯧꯔꯛꯑꯒꯦ, ꯑꯗꯨꯁꯨ ꯆꯥꯕꯤꯒꯤ꯫ ꯑꯁ, ꯅꯣꯡꯉꯥꯟꯐꯥꯎ ꯇꯨꯝꯗꯦꯉꯣ ꯑꯩꯁꯨ ꯒꯨꯂꯤ ꯆꯥ ꯉꯁꯤ ꯀꯩꯅꯣꯅꯦ, ꯄꯨꯡ 6, 7 ꯐꯥꯎ ꯇꯨꯝꯕ ꯁꯨꯛꯌꯥ ꯌꯥꯗꯦ꯫ ꯁꯨꯞꯅꯒꯤ ꯄꯨꯡ 2, 2ꯃꯨꯛꯇꯪ ꯑꯣꯏꯔꯝꯒꯅꯤ ꯑꯩꯅ ꯇꯨꯝꯃꯤꯁꯦ꯫ ꯊꯨꯒꯥꯏꯔꯛꯇꯣꯏꯅꯦꯕꯀꯣ꯫ ꯂꯣꯏꯅ? ꯑꯩ ꯇꯧꯔꯛꯀꯦ, ꯑꯩ ꯇꯧꯔꯛꯀꯦ꯫ ꯁꯤꯕꯨꯗꯤ ꯍꯣꯔꯦꯟ ꯊꯥꯔꯁꯨ ꯌꯥꯔꯦ꯫ ꯁꯤꯅ ꯃꯨꯛꯊ꯭ꯔꯨꯕꯤꯅꯤ꯫ ꯁꯤꯁꯤꯒ ꯃꯨꯛꯊ꯭ꯔꯨꯕꯤꯗꯨꯒ ꯁꯤ ꯁꯥ ꯃꯔꯣꯏꯁꯤꯒ ꯄꯨꯟꯅ ꯁꯨꯗꯨꯒ꯫ ꯍꯌꯦꯡꯋꯥꯏ ꯏꯇꯥꯎ ꯏꯕꯥꯅꯤꯁꯨ ꯅꯨꯄꯤꯒ ꯊꯤꯔꯗꯤꯀꯣ, ꯑꯁ, ꯑꯗꯨꯝ ꯏꯟꯁꯥꯡ ꯊꯣꯡ ꯊꯥꯛꯇꯅ ꯇꯧꯔ ꯂꯩꯗꯧ ꯃꯥꯜꯂꯤ꯫ ꯁꯤꯗꯩꯁꯤꯗ ꯃꯨꯛꯊ꯭ꯔꯨꯕꯤ ꯂꯩꯔꯦ, ꯑꯋꯥ ꯐꯗꯤꯒꯣꯝꯒ꯫ ꯑꯗꯒꯤ ꯁꯤꯗ ꯇꯤꯜꯍꯧ ꯆꯅꯝ ꯉꯥꯄ꯭ꯔꯨꯝꯗꯨꯅ ꯁꯤꯗ ꯂꯩꯔꯦ꯫ ꯑꯥꯌꯨꯔꯚꯦꯗꯤꯛꯀꯤ ꯍꯤꯗꯥꯛꯅꯤ꯫ ꯈꯨꯠ ꯑꯝꯇ ꯍꯥꯝꯒꯦ꯫ ꯆꯣꯡꯉꯦ꯫ ꯍꯧꯖꯤꯛ ꯁꯤ ꯐꯖꯅ ꯃꯦꯔꯤꯅꯦꯠ ꯇꯧꯗꯣꯔꯦ꯫ ꯁꯤ ꯍꯥꯞꯈꯥꯏꯔꯦ꯫ ꯑꯂꯨ ꯍꯥꯞꯄꯔꯣꯏ꯫ ꯇꯦꯖꯄꯇꯥꯗꯤ ꯂꯩꯔꯦ꯫ ꯁꯤꯗꯤ ꯂꯦꯝꯍꯜꯂꯕ? ꯑꯗꯨꯝ ꯌꯥꯔꯦ, ꯑꯣꯠꯂꯦ꯫ ꯑꯗꯨ ꯌꯥꯝꯃꯜꯂꯦ ꯑꯗꯨꯗꯨꯅ꯫ ꯃꯅꯝꯗꯣ ꯍꯣꯔꯦꯟ ꯀꯣꯠꯂ ꯆꯥꯕ ꯀꯟꯕꯅꯤꯅ꯫ ꯀꯩꯅꯣ ꯇꯧꯔꯒꯦ꯫ ꯀꯣꯠꯅꯕꯒꯤ ꯑꯣꯏꯔꯒꯅ ꯁ꯭ꯋꯥꯏꯒꯤ ꯑꯦꯔꯤꯌꯥꯗ꯫ ꯅꯦꯅꯦ ꯀꯩ ꯏꯟꯁꯥꯡ ꯆꯥꯔꯒꯦ? ꯍꯋꯥꯏ꯫ ꯍꯋꯥꯏꯅ ꯐꯔꯦꯗ꯫ ꯍꯥꯎ ꯂꯩꯇ꯭ꯔꯕ꯫ ꯁꯥ ꯉꯥ ꯆꯥꯃꯟꯗꯅ ꯆꯥꯅꯤꯡꯗ꯭ꯔꯦꯕ꯫ ꯀꯅꯥꯒꯤ ꯈꯣꯏ ꯆꯨꯞꯄ ꯃꯤꯅ ꯄꯥꯎ ꯊꯤꯔꯅꯤ꯫ ꯅꯩꯈꯥꯏꯕꯤꯒꯤ ꯄꯨꯖꯥꯔꯤꯅꯤ ꯁꯤ ꯂꯩꯁꯦ꯫ ꯍꯨꯃꯥꯡꯒꯁꯨ꯫ ꯍꯨꯃꯥꯡꯗꯣ ꯈꯔ ꯊꯥꯗꯁꯤꯔꯣ ꯁꯤꯗ ꯇꯣꯞ ꯇꯣꯞ ꯂꯥꯎꯅ꯫ ꯅꯣꯡꯃꯩ ꯇꯥꯔꯛꯀꯗ꯭ꯔꯥ ꯍꯥꯏꯅ ꯄꯥꯈꯠꯂꯤꯅꯦ꯫ ꯃꯣꯔꯣꯛ ꯑꯁꯨꯕ ꯅꯠꯇ꯭ꯔꯣ? ꯑꯝꯇ ꯍꯥꯡꯗꯣꯔꯛꯑꯣꯅꯦ꯫ ꯈꯨꯠꯁꯤ ꯅꯥꯟꯈ꯭ꯔꯦ꯫ ꯈꯥꯡ ꯃꯩ ꯍꯧ ꯂꯩꯔꯝꯃꯦꯀꯣ꯫ ꯎꯃꯣꯔꯣꯛꯂ, ꯃꯣꯔꯣꯛ? ꯎꯃꯣꯔꯣꯛꯅꯦ꯫ ꯎꯃꯣꯔꯣꯛꯅꯦ? ꯎꯃꯣꯔꯣꯛꯀ ꯌꯥꯅꯕ꯫ ꯈꯤꯇꯪ ꯁꯥꯕꯅ ꯍꯥꯎꯕꯅꯤꯗ꯫ ꯍꯣꯔꯦꯟ ꯑꯃꯨꯛ ꯑꯍꯨꯝ ꯊꯣꯛꯅ ꯁꯥꯕꯗꯨꯗꯤ, ꯆꯤꯟꯗ ꯑꯃꯨꯛ ꯁꯥ, ꯄꯨꯛꯇ ꯑꯃꯨꯛ ꯁꯥ, ꯊꯣꯛꯐꯝꯗ ꯑꯃꯨꯛ ꯁꯥ꯫ ꯆꯤꯟꯗ ꯑꯃꯨꯛ ꯁꯥ꯫ ꯍꯥꯏꯔꯒꯦ ꯍꯧꯖꯤꯛ꯫ ꯊꯥꯎ ꯍꯥꯞꯄꯦ꯫ ꯇꯣꯠꯈꯥꯏꯔꯒꯦ ꯍꯥꯏꯔꯣ? ꯑꯆꯧꯕ ꯑꯣꯏꯔꯗꯤꯀꯣ꯫ ꯌꯥꯔꯦꯗ, ꯉꯥꯗꯧ ꯇꯧꯕ ꯄꯣꯠꯁꯤ꯫ ꯑꯁ, ꯑꯆꯥꯔꯒ ꯃꯥꯜꯂꯦ ꯁꯤꯗꯤ꯫ ꯑꯗꯨꯝ ꯇꯣꯠꯂ ꯆꯥꯕ, ꯆꯥꯎ, ꯁꯤ ꯂꯣꯏ ꯆꯥꯎ, ꯂꯨꯄꯥ ꯂꯥꯈ 1 ꯄꯤꯒꯦꯗꯤ ꯆꯥꯒꯗ꯭ꯔꯥ ꯍꯤꯡꯅ ꯑꯗꯨꯝ? ꯂꯥꯈꯀꯤꯗꯃꯛꯇꯗꯤ ꯆꯥꯔꯔꯣꯏꯕꯣ꯫ ꯂꯥꯈ 10꯫ ꯄꯨꯂꯞ ꯆꯥꯒꯗꯕ ꯍꯤꯡꯅ ꯁꯨꯃꯥꯏꯅ꯫ ꯑꯁ꯫ ꯂꯥꯈ 10ꯕ? ꯉꯝꯃꯣꯏ꯫ 20꯫ ꯁꯤꯔꯣꯝꯗ ꯍꯥꯏꯔꯛꯑꯣ꯫ ꯍꯥ? ꯁꯤꯔꯣꯝꯗ꯫ ꯀꯔꯣꯔ 1꯫ ꯑꯗꯨ ꯈꯟꯅꯕ ꯌꯥꯏ꯫ ꯃꯅꯝꯗꯤ ꯍꯧꯖꯤꯛꯇꯤ ꯍꯧꯅ ꯅꯨꯡꯁꯤꯔꯦ꯫ ꯅꯪ ꯁꯤ ꯍꯥꯟꯅ ꯌꯩꯍꯧꯁꯤꯔꯥ? ꯑꯗꯨ ꯌꯩꯗꯣꯏꯅꯤ꯫ ꯇꯦꯖꯄꯇꯥꯁꯦ꯫ ꯑꯗꯨ ꯖꯤꯔꯥꯒ ꯌꯩꯗꯣꯏꯅꯤ꯫ ꯃꯦꯔꯤꯅꯦꯠ ꯇꯧꯔ ꯊꯝꯃꯨ꯫ ꯁꯤ ꯉꯥꯏꯍꯥꯛꯇꯪ ꯐ꯭ꯔꯤꯖ ꯃꯅꯨꯡꯗ ꯍꯥꯞꯆꯤꯟꯈ꯭ꯔꯣ꯫ ꯁꯤꯡꯖꯨ ꯃꯅꯝ ꯅꯝꯃꯦ, ꯍꯥꯎꯗꯧ ꯃꯥꯜꯂꯦ꯫ ꯑꯗꯒꯤ ꯄꯤꯔꯛꯑꯣ ꯇꯦꯖꯄꯇꯥꯗꯣ꯫ ꯍꯧꯖꯤꯛ ꯉꯧꯊꯗꯣꯔꯦ꯫ ꯈꯥꯡ ꯁꯥꯔꯦ꯫ ꯖꯤꯔꯥ ꯂꯥꯛꯑꯦ꯫ ꯑꯩꯈꯣꯏꯁꯦ ꯑꯍꯥꯎꯕ ꯆꯥꯕꯁꯦ ꯄꯥꯝꯃꯟꯈ꯭ꯔꯦ ꯃꯣꯏꯗꯣ꯫ ꯏꯁꯣꯔꯖꯤꯠ! ꯀꯝ ꯑꯣꯟ! ꯑꯁ, ꯏꯪ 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 ꯂꯥꯎꯕ ꯋꯥꯅꯤ ꯁꯤꯗꯤ ꯃꯦꯔꯤꯅꯦꯠ ꯇꯧꯔꯨꯕꯒꯤ꯫ ꯐ꯭ꯔꯤꯖ ꯃꯅꯨꯡꯗ꯫ ꯑꯗꯨꯅ ꯍꯥꯎꯗꯣꯏꯕ꯫ ꯃꯆꯜ ꯑꯝꯇꯒ ꯀꯩꯅꯣꯒ ꯂꯧꯕꯤꯔꯨꯒꯦꯔꯣ? ꯑꯗꯨꯅ ꯉꯧꯔꯦ꯫ ꯍꯥꯎꯔꯦ꯫ ꯃꯅꯝꯁꯦ ꯌꯦꯡꯉꯨꯅꯦ꯫ ꯍꯣꯏ, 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 ꯍꯣꯏ꯫ ꯕꯥꯂꯣ ꯍꯦ꯫ ꯕꯥꯂꯣ ꯍꯦ꯫ ꯃꯤꯅꯤꯠ ꯀꯌꯥ ꯁꯨꯔꯦ, ꯏꯇꯥꯎ? ꯃꯤꯅꯤꯠ 5, 6ꯃꯨꯛꯇ ꯉꯥꯏꯔꯤ꯫ ꯌꯥꯝ ꯀꯟꯅ ꯃꯨꯟꯗ꯭ꯔꯁꯨ ꯌꯥꯝꯅꯤꯗ, ꯄꯪꯆꯥ ꯆꯥ꯫ ꯍꯥꯎꯗꯧ ꯃꯥꯟꯕ꯭ꯔꯣ ꯃꯌꯥꯝ? ꯀꯃꯥꯏꯅ ꯇꯧꯒꯦ? ꯃꯆꯨ ꯍꯥꯞꯇ꯭ꯔꯤꯀꯣ? ꯃꯆꯨ ꯍꯥꯞꯇ꯭ꯔꯤ꯫ ꯑꯗꯨꯁꯨ ꯁꯤ, ꯑꯣ, ꯌꯥꯔꯦ, ꯁꯤ ꯇꯣꯛꯑꯁꯤ꯫ ꯌꯥꯎꯗ꯭ꯔꯁꯨ ꯌꯥꯔꯦ꯫ ꯁꯤꯗ ꯃꯆꯨ ꯂꯥꯛꯑꯦ꯫ ꯀꯌꯥꯝ ꯊꯥꯛꯏ? ꯃꯩꯗꯤ ꯇꯞꯅ ꯂꯩꯊꯔꯦ꯫ ꯐꯖꯔꯦꯍꯦ꯫ ꯃꯆꯨꯁꯤꯗꯤ, ꯃꯅꯝꯁꯤꯁꯨ꯫ ꯆꯥꯛꯁꯤꯗꯤ꯫ ꯃꯥꯟꯕ꯭ꯔꯥ ꯇꯧꯔꯤꯁꯤꯕꯨ? ꯉꯥꯄ꯭ꯔꯨꯝ꯫ ꯉꯥꯄ꯭ꯔꯨꯝ ꯃꯥꯜꯂꯤ ꯀꯩꯅꯣ꯫ ꯆꯥꯛ ꯆꯥꯔꯒꯦ, ꯑꯗꯨꯒ ꯊꯕꯛ ꯑꯃꯨꯛ ꯍꯧꯔꯒꯦ꯫